ꯊꯃꯣꯏꯅ ꯑꯗꯨ ꯀꯜꯂꯝꯂꯕ ꯅꯪꯒꯤ ꯋꯥꯈꯜꯗ ꯅꯨꯡꯁꯤꯕꯁꯤꯕꯨ ꯀꯔꯤꯅꯦꯅ ꯈꯟꯒꯦ? ꯅꯨꯡꯁꯤꯕꯁꯤꯕꯨ ꯑꯔꯪ ꯑꯔꯥꯛꯀ ꯆꯥꯡꯗꯝꯅꯕ ꯌꯥꯕ꯭ꯔꯣ? ꯅꯨꯡꯁꯤꯕꯁꯤꯕꯨ ꯍꯣꯡꯗꯣꯛ ꯍꯣꯡꯖꯤꯟ ꯌꯥꯕ꯭ꯔꯣ? ꯅꯪꯒꯤ ꯋꯥꯈꯜꯗ ꯅꯨꯄꯥ ꯑꯣꯏꯕ ꯑꯩꯈꯣꯏꯁꯦ ꯊꯃꯣꯏ ꯄꯥꯟꯗꯕ, ꯑꯋꯥꯕ ꯈꯪꯗꯕ, ꯈꯞꯄ ꯍꯩꯇꯕꯅꯦꯅ ꯈꯟꯕ꯭ꯔꯣ? ꯅꯨꯡꯁꯤꯕꯗ ꯂꯧꯅꯝ ꯇꯧꯕꯤ, ꯑꯍꯦꯟꯕꯗ ꯉꯥꯎꯕꯤ, ꯅꯪꯕꯨ ꯊꯥꯖꯔꯨꯕꯅ ꯉꯁꯤꯗꯤ ꯑꯩꯅ ꯅꯨꯡꯁꯤꯒꯤ ꯃꯩꯆꯥꯛ ꯈꯥꯡꯂꯤꯁꯦ꯫ ꯑꯩ ꯉꯁꯤꯕꯨꯗꯤ ꯅꯪꯒꯤ ꯅꯐꯝꯗ ꯉꯁꯤꯗꯤ ꯁꯥꯞ ꯇꯧꯒꯅꯤ꯫ ꯅꯪꯕꯨ ꯅꯨꯡꯁꯤꯕ ꯍꯦꯟꯃꯟꯈꯤꯕꯅ ꯑꯩꯅ ꯑꯉꯥꯎꯕ ꯑꯣꯏꯈ꯭ꯔꯕꯁꯨ ꯅꯪ ꯑꯩꯒꯤꯗꯃꯛꯇ ꯅꯃꯤꯠꯇꯒꯤ ꯅꯄꯤ ꯇꯥꯗꯕ ꯑꯣꯏꯔꯛꯈꯣ꯫